ताबीरिबा अमदी येंगबिरिब खुदिंगमकपु हेमचंद्र सोइबमना तरामना ऑक्सेबगलोइना नोलुकनु खुरुमजरी मथंग मुनाव कायदना हापसरक्लिबा युमथंगनबा हनुबी हारिबो वारी असिकी मरीसुबु एपिसोड मियामदु खुदोल तमजरी वारी असिबु इबिरक्फी सोनाली ngangbam मथंगी नुमिता हानगुम इवेथोय कैथेल चटनब थोलकपदा लेकाइगी मौदु अमुक थेंगनरमी इवेथोयजु कुइना लेप्तुना लिंथोय होयगी थोंगाना येंगद्रिंग असिदी हाइफेटपुदी येंगलमगा मौदु लाकपगी जैरानीना तलीरा खंगदे अदुम थोलकले इवेथोयगा नुपीदुगा थेंगनरमी इवेथोय खोइरुम मोमोन तौदुना चटकी अमुकसु तुंग हन हंदुना येंगलमी मौ अदुनासु इवेथोयदु वाखल सोयरे खन्ना मागी मतौदुदा नोकनिंगदुना मासु नोकफेट मोकफेट तौदुना पुरा बेरानी को मसी नुपीसे असुमना खलमी इवेथोय हन्ना हन्ना येंगलमगा चक्की तसेंगना माना येंगलिबदुदी मौदुदा नत्ते मौदुदुगी तुंगदा इनरीबा अमुबा अदुदनी नोंजु पंथा ओइबगी लंबीसु लेखोम थोपगी याम नुंगाइरमदे अतियासु अमंगबा नोंगना कुपसंदुना लेख्रे यामना तनबा मतम अमा ओइरमी फमुंगदगी हेंदोकनिंगदबा मतमनी सोमदना अंगांग येंगनिंगी हाइरकपगी लिंथोय मयुमलोमदा वीडियो कॉल तौनदुना वारी सानदुना लेरम खंगौते करिगुंबा कोनगुंबा अमा ताबगी मखोल अमा ताबा वारी सु खरा कुइना सानरकपगी थंबा यारानी खंदुना नाइकोको होरेन अमुक सानरसे असोमदा कोले खरा ओंथाख्रे हौदोंग संबर येंगे असुमना फोन फत थमलमे लिंथोय चाखुमदा चेंसिलक्तुना करी करी तागे हाइना येंगबदा करिमता ताबु उरमदे अदुबु चाखुम हेक यौबगा थोयथोयबदु यामना कन्ना कबलबलमी लिंथोय मचा कबलकपदुदा प्रप्रप अमुक चेंसिलमी फमुंग मथक्ता सानदुना लेहौबु मचादु मखादा लोंख्राक लोंगना तादुना लेरमबदुदा लिंथोयना मचाबु कौदुना प्रप्रप चेंसनदुना अंगांग अदुबु कोंखतुना मकोक्ता नानबिरमी अंगांग दु चैना खोलदुना अदुम कपतुना लै इचाथोय कई कुमथरिनो ममा लाक्ट्रिङैदा नपाना तारदी ऐ सोइदना हातके हारनी असि हाइदुना मकोक्तु नानदुना मथनता हारमी नुमिदांग पाइखोंबा हलक्लगा मसागी मराइवक्ता तंगदुना लेरमबदुदा अस ओंथोंना नुंगाइखिद्रेदा नंगना कैदौरिङैदा नोबसिबु याम चेक्सिनदे हेनंगसे इबेमा असि हाइदुना लिंथोयदा nganglami aido chakhumlomda makhol ama tayena chenthokpaneba minute phade yareko yare nostro chalingaida oiramni natrane thoitoi noi mamana nostro chalingaida nangse phamungdagi tahaliba mama je fate ko asi haiduna masada amuk laknarami angangdum mamai leithokkhibada khumningdre yetu khanghaudana kangsi khingba makhol tarami leikaigi mi mayam irang langba makhol tari नाइखोइने कैदौनरबजानोने पाइखोमबना हंगलकलमी असि हाइदुना अंगांग पमगा फुक हौगली कांगसिसु अदुमक खिंगली लिंथोइना कैदौरी जानो पाइखोमबना न अंगांगसे पममो ऐ हाइफे थोअगा येंगखिगे नाइखोदा ऐसु लाखे लाकनो लेरमो असुमना पाइखोमबा टॉर्च लाइट अमा पाइरगा थोखी लिंथोइ मतंता लांगतकनना कैदौरी जानो खंगनिंगना अंगांगा लेहौई पाइखोंबना थोलकपदा लेकाइगी मी मयाम इरांग लांगदुना लेरमी येंगुबदा नसाइगी लेकाइगी मौ अदु लंबी मताइदा सीरगा तादुना लेरमी नाकंदा मागी नुपादुना उंगदुना लै अदुगा नुपा अमना अमुक पाउ तमली अइना पोसंगबम दुकानदगी अलु लेरुरगा हलकपदा इतैमसु अंगांग ट्यूशन लौरुनी हाइदुना थोलकपदा इतैमगा असिगी पोस्ट मनाक्सिदा कौनरमिनी अइसु अदुम लाए इतैमसु चटखिबने अदुगा खंगौदे अखोय थोंगाल मपा योरमदाइदा इतैमदो खंगलाउ लाउरकपम अमदि ताकी अदुगा सोसो तौरगा मखोल अमसु ताइ अदुदगी ऐसे चेंसिनबने अदुगदि इतैमसे सुमाइना लेरमिसिने अमना मु हाय सागुंबा लाई जाला नत्रगा खुदी थीबदा कोक यैखिबा जाला अमना मुखुमि काइदिनोदा नंगसु खुदी थीबदा मी सिरदि अमना मु हाय नत्रगा हार्ट अटैक कुंबा तौरि जाला तादा इतैमसे मसागी अनाबगा लेबु मागी नुपाना खुम्मी लेते मसागी अनाबा अमता लेते तांजादुदा पुलिस की गाड़ी थौजिलक्तुना मखोय मयाम पुलिस का वारी सानख्रे सोमदना लिंथोय पाइखोंबदा फोन तौरमी करी ओरमगे हाइना हंगलम लेकागी नुपी अमा सिरगा लेरंबा अदुगिने नंग थोंग थोंगाव फजना लोनसलगा लेरमो ऐसु नक्तंग लेरगा चंगलागे असि हारगा फोन थमख्रे लिंथोय खरा कीबो फावरमी मसादु पमलगा थोंग थोंगनाव लोनसलमी चाखुमलोमदा फाटपा मनिंग थोंगदु लोनगे तौबदा थोयथोयबदु मपानदा येंगुबदा
ꯃꯃꯥꯗ ꯀꯣꯟꯁꯤꯟꯗꯨꯅ ꯀꯞꯂꯛꯄꯗꯨꯗ ꯂꯤꯟꯊꯣꯏ ꯊꯣꯡꯗꯨ ꯂꯣꯟꯁꯤꯜꯂꯒ ꯀꯩꯗꯧꯔꯦ ꯆꯠꯊꯣꯏ ꯀꯞꯄꯗꯤ ꯀꯩꯗꯧꯔꯒꯦ ꯑꯁꯤ ꯍꯥꯏꯗꯨꯅ ꯊꯦꯝꯃꯒ ꯀꯥꯗ ꯑꯃꯨꯛ ꯆꯪꯂꯛꯂꯝꯃꯤ ꯐꯃꯨꯡ ꯀꯥꯗ ꯆꯪꯂꯛꯇꯨꯅ ꯑꯉꯥꯡ ꯃꯕꯨꯛ ꯄꯤꯊꯛꯇꯨꯅ ꯊꯦꯝꯂꯝꯃꯤ ꯄꯥꯏꯈꯣꯝꯕꯁꯨ ꯆꯪꯂꯒꯦ ꯍꯥꯏꯗꯨꯅ ꯊꯣꯛꯂꯛꯄꯗ ꯃꯤꯌꯥꯝ ꯃꯔꯛꯇꯨꯗ ꯏꯕꯦꯊꯣꯏꯁꯨ ꯈꯨꯅꯤꯡ ꯀꯥꯡꯈꯠꯇꯨꯅ ꯃꯅꯤꯡ ꯋꯥꯏꯗ ꯂꯦꯞꯇꯨꯅ ꯌꯦꯡꯗꯨꯅ ꯂꯩꯔꯝꯕꯗꯨꯗ ꯃꯁꯝ ꯃꯅꯥ ꯏꯐꯥ ꯐꯥꯔꯒ ꯄꯥꯏꯈꯣꯝꯕꯗ ꯌꯦꯡꯂꯛꯄꯗꯨꯗ ꯈꯪꯄ꯭ꯔꯦꯛ ꯈꯪꯂꯝꯃꯤ ꯑꯗꯨꯕꯨ ꯀꯔꯤꯁꯨ ꯈꯜꯂꯨꯗꯅ ꯃꯌꯨꯝꯗ ꯍꯜꯂꯛꯂꯝꯃꯤ ꯄꯥꯏꯈꯣꯝꯕ ꯊꯣꯡ ꯊꯤꯟꯗꯨꯅ ꯊꯣꯡ ꯍꯥꯡꯉꯣ ꯍꯥꯏꯔꯤ ꯂꯤꯟꯊꯣꯏꯅ ꯊꯣꯡ ꯍꯥꯡꯂꯝꯃꯤ ꯄꯥꯏꯈꯣꯝꯕ ꯆꯪꯂꯛꯄꯒ ꯂꯤꯟꯊꯣꯏꯅ ꯀꯃꯥꯏ ꯇꯧꯔꯤꯅꯣ ꯈꯪꯗꯦꯗ ꯒ꯭ꯌꯥꯟ ꯇꯥꯗꯦ ꯄꯨꯂꯤꯁꯀ ꯂꯥꯛꯍꯧꯔꯤꯕꯅꯤ ꯇꯨꯁꯟꯕꯁꯨ ꯃꯥꯜꯂꯦ ꯍꯥꯏ BP ꯁ꯭ꯇ꯭ꯔꯣꯛꯀꯨꯝꯕ ꯇꯧꯕ ꯃꯥꯜꯂꯦ ꯈꯔꯅ ꯃꯤꯅ ꯍꯥꯠꯄ ꯃꯥꯜꯂꯦ ꯍꯥꯏ ꯉꯍꯥꯟ ꯅꯪꯒ ꯋꯥꯔꯤ ꯁꯥꯟꯅꯔꯝꯕ ꯅꯨꯄꯤꯗꯨꯅꯤ ꯑꯣ ꯑꯗꯨꯗꯨꯔꯣ ꯄꯨꯂꯤꯁꯅ ꯄꯣꯁꯠꯃꯣꯔꯇꯦꯝ ꯇꯧꯅꯕ ꯄꯨꯅꯕ ꯍꯥꯏꯍꯧꯕꯅꯦ ꯂꯤꯟꯊꯣꯏꯅ ꯀꯃꯥꯏ ꯇꯧꯔꯤꯖꯥꯠꯅꯣ ꯑꯩꯁꯨ ꯈꯪꯗꯦꯃꯤ ꯂꯥꯎꯔꯛꯄꯒꯤ ꯃꯈꯣꯜ ꯑꯃꯗꯤ ꯇꯥꯍꯧꯋꯦ ꯍꯥꯏ ꯒ꯭ꯌꯥꯟ ꯇꯥꯗꯦꯗ ꯅꯨꯃꯤꯗꯥꯡ ꯑꯊꯦꯡꯕꯗꯨꯗ ꯏꯕꯦꯊꯣꯏ ꯃꯥꯒꯤ ꯀꯥꯗ ꯀꯦꯟꯗꯜ 3 ꯊꯝꯂꯒ ꯈꯣꯡꯒ꯭ꯔꯥꯏ ꯆꯟꯗꯨꯅ ꯐꯝꯃꯤ ꯃꯥꯒꯤ ꯂꯥꯏꯐꯤꯗꯤꯕꯤ ꯑꯗꯨꯁꯨ ꯄꯥꯏ ꯑꯗꯨꯒ ꯃꯊꯟꯇ ꯃꯨꯔꯨꯝ ꯁꯣꯜꯂꯝꯃꯤ ꯇꯥꯏꯕꯪ ꯄꯥꯟꯕ ꯃꯤꯑꯣꯏꯕꯅꯗꯤ ꯎꯉꯝꯗ꯭ꯔꯕ ꯁꯛꯇꯝ ꯉꯁꯤꯅ ꯀꯅꯥꯅꯣ ꯅꯪꯅ ꯄꯨꯗꯨꯅ ꯆꯠꯂꯤꯕ ꯀꯔꯤꯒꯨꯝꯕ ꯁꯥꯎꯝ ꯑꯃ ꯂꯥꯛꯄꯒꯨꯝ ꯈꯪꯍꯧꯗꯦ ꯀꯦꯟꯗꯜꯁꯤꯡꯗꯨ ꯂꯣꯏꯅ ꯃꯊꯟꯇ ꯃꯨꯠꯈꯤ ꯃꯥꯒꯤ ꯍꯧꯗꯣꯡ ꯑꯃꯨꯕꯤꯗꯨ ꯃꯩ ꯃꯨꯠꯈꯤꯕꯗꯨꯗ ꯃꯥꯒꯤ ꯐꯩꯒꯟꯗ ꯐꯟ ꯆꯣꯡꯁꯤꯟꯗꯨꯅ ꯈꯣꯡꯂꯝꯃꯒ ꯀꯨꯟꯈꯤ ꯀꯅꯥꯒꯨꯝꯕ ꯑꯃ ꯁꯤꯔꯝꯗꯥꯏꯗ ꯅꯪꯅ ꯃꯤ ꯑꯗꯨꯕꯨ ꯍꯦꯛ ꯂꯧꯕ ꯂꯥꯛꯏ ꯑꯗꯨꯕꯨ ꯅꯪꯗꯤ ꯀꯅꯥꯅꯁꯨ ꯎꯕ ꯉꯝꯗꯦ ꯅꯪꯕꯨ ꯎꯕ ꯉꯝꯂꯤꯕꯁꯦ ꯑꯩ ꯈꯛꯇꯅꯤ ꯃꯐꯝꯗ ꯅꯪꯅ ꯊꯋꯥꯏ ꯂꯧꯕ ꯈꯨꯗꯤꯡꯃꯛ ꯅꯪꯅ ꯑꯩꯉꯣꯟꯗ ꯂꯣꯏꯅ ꯇꯝꯂꯤ ꯅꯪꯅ ꯂꯣꯏꯅꯔꯨꯕꯒꯤꯅꯤ ꯉꯁꯤ ꯃꯌꯥꯝꯅ ꯑꯩꯕꯨ ꯑꯉꯥꯎꯕꯤ ꯍꯥꯏꯗꯨꯅ ꯀꯧꯔꯤꯕꯁꯦ ꯑꯗꯨꯕꯨ ꯑꯩꯅ ꯈ꯭ꯋꯥꯏꯗꯒꯤ ꯄꯥꯝꯕ ꯊꯕꯛꯇꯤ ꯅꯪꯅ ꯄꯥꯡꯊꯣꯛꯇ꯭ꯔꯤ ꯍꯧꯖꯤꯛ ꯐꯥꯎꯕ ꯑꯁꯤ ꯍꯥꯏꯗꯨꯅ ꯀꯅꯥꯒꯨꯝꯕ ꯑꯃꯗ ꯍꯥꯏꯕꯒꯨꯝ ꯏꯕꯦꯊꯣꯏꯅ ꯍꯥꯏꯔꯝꯃꯤ ꯃꯥꯅ ꯉꯥꯡꯂꯤꯕꯗꯨ ꯀꯅꯥꯒꯨꯝꯕ ꯑꯃꯅ ꯇꯥꯔꯤ ꯍꯥꯏꯕꯒꯤ ꯁꯥꯃꯤꯟꯗ ꯃꯥꯒꯤ ꯊꯣꯡꯗꯨ ꯘꯝ ꯂꯥꯎꯅ ꯊꯤꯡꯖꯤꯜꯂꯝꯃꯤ ꯑꯩꯈꯣꯏꯒꯤ ꯌꯨꯝꯊꯪꯅꯔꯤꯕ ꯌꯨꯝꯁꯤꯗ ꯂꯩꯔꯤꯕ ꯃꯤ ꯈꯨꯗꯤꯡꯃꯛ ꯅꯪꯅ ꯀꯔꯤꯁꯨ ꯇꯧꯕ ꯉꯝꯗ꯭ꯔꯤꯕ ꯀꯔꯤꯒꯤꯅꯣ ꯃꯈꯣꯏꯅ ꯌꯨꯝ ꯁꯥꯗꯨꯅ ꯂꯩꯔꯤꯕꯁꯦ ꯑꯩꯒꯤ ꯅꯨꯄꯥꯒꯤ ꯏꯪꯈꯣꯜ ꯁꯔꯨꯛꯅꯤ ꯅꯪ ꯈꯪꯗꯕ꯭ꯔꯥ ꯊꯣꯡꯗꯨ ꯑꯃꯨꯛꯁꯨ ꯘꯝ ꯂꯥꯎꯅ ꯊꯤꯡꯖꯤꯜꯂꯤ ꯑꯩꯒꯤ ꯏꯆꯥ ꯂꯩꯇꯦ ꯑꯗꯨ ꯑꯣꯏꯔꯕꯁꯨ ꯏꯁꯨꯗꯤ ꯄꯥꯝꯃꯤ ꯊꯣꯡꯗꯨ ꯑꯃꯨꯛ ꯘꯝ ꯂꯥꯎꯅ ꯊꯤꯡꯖꯤꯜꯂꯤ ꯅꯨꯡꯁꯤꯠ ꯀꯟꯅ ꯁꯤꯠꯄꯒꯤ ꯃꯈꯣꯜ ꯇꯥꯔꯝꯃꯤ ꯅꯨꯄꯥ ꯑꯃ ꯗꯨꯀꯥꯟ ꯆꯠꯂꯨꯔꯒ ꯍꯜꯂꯛꯄꯗ ꯂꯩꯀꯥꯏꯒꯤ ꯃꯧꯗꯨ ꯊꯦꯡꯅꯔꯝꯃꯤ ꯅꯨꯄꯥꯗꯨꯅ ꯏꯇꯩꯃ ꯀꯥꯏꯗ ꯆꯠꯇꯣꯏꯅꯣ ꯑꯁꯤꯗ ꯑꯉꯥꯡ ꯇꯨꯏꯁꯟ ꯂꯧꯔꯨꯒꯦ ꯇꯧꯕꯅꯦ ꯅꯪꯗꯤ ꯄꯣꯠ ꯂꯩꯔꯨꯔꯤꯔꯥ ꯑꯥꯎ ꯏꯇꯩꯃ ꯑꯂꯨ ꯂꯩꯔꯨꯕ ꯑꯁꯤ ꯍꯥꯏꯔꯒ ꯃꯈꯣꯏꯒꯤ ꯆꯠꯐꯝ ꯊꯣꯛꯄ ꯆꯠꯅꯈꯤ ꯅꯨꯄꯥꯗꯨꯗꯤ ꯆꯠꯈ꯭ꯔꯦ ꯑꯗꯨꯕꯨ ꯅꯨꯄꯤꯗꯨꯒꯤ ꯃꯇꯨꯡꯗ ꯀꯅꯥꯒꯨꯝꯕ ꯑꯃ ꯁꯣꯠ ꯏꯟꯅꯕꯒꯨꯝ ꯐꯥꯎꯔꯝꯃꯤ ꯅꯨꯄꯤꯗꯨ ꯈꯣꯡꯊꯥꯡ ꯈꯔ ꯇꯞꯊꯩ ꯇꯞꯅ ꯇꯨꯡ ꯑꯣꯟꯗꯨꯅ ꯌꯦꯡꯉꯤ ꯀꯅꯥꯁꯨ ꯎꯔꯝꯗꯦ ꯃꯅꯤꯡ ꯑꯣꯟꯊꯣꯛꯎꯔꯒ ꯃꯃꯥꯏ ꯁꯠ ꯂꯩꯊꯣꯔꯛꯄꯗ ꯋꯥꯡꯇ꯭ꯔꯤꯛ ꯋꯥꯡꯕ ꯑꯃꯨꯕ ꯃꯤꯒꯨꯝꯕ ꯑꯃ ꯆꯞ ꯂꯦꯞꯇꯨꯅ ꯂꯩꯔꯝꯃꯤ ꯌꯦꯡꯈꯠꯂꯤꯕ ꯃꯈꯩ ꯁꯨꯝ ꯋꯥꯡꯈꯠꯈꯤꯕꯒꯨꯝ ꯇꯧꯏ ꯃꯗꯨ ꯎꯕꯗ ꯌꯥꯝ ꯀꯟꯅ ꯂꯥꯎꯔꯛꯂꯝꯃꯤ ꯅꯨꯡꯄꯥꯛ ꯑꯃꯗ ꯃꯈꯣꯡꯗꯨ ꯄꯜꯂꯒ ꯀꯅꯥꯒꯨꯝꯕ ꯑꯃꯅ ꯀꯟꯅ ꯏꯜꯂꯛꯄꯒꯨꯝ ꯃꯀꯣꯛꯇꯨ ꯌꯥꯝꯅ ꯀꯟꯅ ꯌꯩꯔꯒ ꯀꯟꯅ ꯂꯥꯎꯔꯝꯂꯒ ꯇꯨꯁꯤꯜꯂꯝꯃꯤ ꯂꯤꯟꯊꯣꯏ ꯃꯤꯀꯞ ꯈꯪꯊꯣꯛ ꯊꯣꯛꯂꯛꯏ ꯐꯨꯛ ꯍꯧꯒꯠꯂꯛꯄꯗ ꯍꯨꯃꯥꯡ ꯃꯔꯤꯛ ꯀꯥꯔꯝꯃꯤ ꯃꯁꯥꯗꯨ ꯏꯄꯥ ꯄꯥꯈꯠꯅ ꯁꯣꯔ ꯊꯕꯦꯠ ꯍꯣꯜꯂꯝꯃꯤ ꯀꯔꯤ ꯃꯑꯣꯡꯅꯣꯅꯦ ꯍꯥꯏꯗꯨꯅ ꯈꯜꯂꯝꯃꯤ ꯃꯊꯪꯒꯤ ꯅꯨꯃꯤꯠꯇ ꯁꯨꯇꯤ ꯑꯣꯏꯕꯅ ꯂꯤꯟꯊꯣꯏꯅ ꯉꯥ ꯊꯣꯡꯂꯝꯃꯤ ꯄꯥꯏꯈꯣꯝꯕꯒꯤ ꯃꯃꯥꯟꯅꯕꯁꯤꯡ ꯆꯥꯛ ꯆꯥꯕ ꯑꯃꯨꯛ ꯂꯥꯛꯂꯝꯃꯤ ꯃꯈꯣꯏ ꯃꯌꯥꯝ ꯂꯥꯛꯄꯒꯤ ꯏꯔꯥꯡ ꯂꯥꯡꯉꯤ ꯏꯃꯨꯡꯗꯨ ꯃꯈꯣꯏ ꯃꯌꯥꯝ ꯋꯥꯔꯤ ꯁꯥꯟꯅꯗꯨꯅ ꯆꯥꯛ ꯆꯥꯃꯤꯟꯅꯔꯝꯃꯤ ꯃꯃꯥꯟꯅꯕ ꯑꯃꯅ ꯉꯥꯁꯦ ꯌꯥꯝ ꯍꯥꯎꯏꯕꯣ ꯄꯥꯏꯈꯣꯝꯕꯅ ꯉꯁꯥꯏ ꯑꯌꯨꯛ ꯑꯉꯟꯕꯗ ꯑꯩꯈꯣꯏ ꯈꯨꯔꯥꯇꯣꯃꯥꯜꯅ ꯄꯨꯈ꯭ꯔꯤꯗꯒꯤ ꯐꯥꯔꯤꯅꯦ ꯃꯃꯥꯟꯅꯕ ꯑꯅꯤꯁꯨꯕ ꯑꯃꯅ ꯃꯊꯪ ꯊꯥꯡꯖ ꯅꯨꯃꯤꯠꯇ ꯆꯥꯛ ꯆꯥꯅꯕ ꯑꯃ ꯂꯩ ꯑꯩ ꯉꯥ ꯂꯩꯕ ꯂꯥꯛꯇꯣꯏꯅꯤꯀꯣ ꯄꯥꯏꯈꯣꯝꯕꯅ ꯏꯃꯥꯏꯄꯦꯝꯃ ꯂꯩꯗ꯭ꯔꯁꯨ ꯑꯗꯨꯝ ꯂꯧ ꯉꯥꯒꯤ ꯉꯥ ꯉꯥꯛꯇꯅꯦ ꯃꯃꯥꯟꯅꯕ ꯑꯍꯥꯟꯕꯗꯨꯅ ꯇꯥꯃꯣ ꯄꯥꯔꯤ ꯏꯌꯥꯝꯕꯁꯦ ꯉꯁꯤꯗꯤ ꯋꯥ ꯏꯉꯥꯡ ꯉꯥꯡꯗꯦ ꯀꯩꯗꯧꯔꯦ ꯇꯨꯃꯤꯟꯅ ꯂꯩꯔꯗꯤ ꯏꯌꯥꯝꯕꯅ ꯋꯥ ꯉꯥꯡꯗꯕꯁꯦ ꯅꯨꯡꯉꯥꯏꯇꯦꯅꯦ ꯃꯃꯥꯟꯅꯕ ꯑꯅꯤꯁꯨꯕꯗꯨꯅ ꯉꯍꯥꯟ ꯂꯥꯏ ꯑꯣꯛꯅꯈꯤꯕꯗꯣ ꯑꯗꯨꯗꯩ ꯏꯌꯥꯝꯕꯁꯦ ꯄꯥꯏꯈꯣꯝꯕ ꯅꯣꯏꯗ ꯆꯠꯁꯦ ꯁꯨꯡꯌꯥ ꯌꯥꯗ꯭ꯔꯕꯅꯤ ꯑꯩꯈꯣꯏꯅ ꯆꯤꯡꯉꯒ ꯄꯨꯔꯛꯏꯅꯦ ꯃꯃꯥꯟꯅꯕ ꯑꯍꯥꯟꯕꯗꯨꯅ ꯈꯔ ꯀꯔꯦꯝꯅꯅ ꯂꯥꯏ ꯃꯥꯁꯨ ꯑꯣꯟꯊꯣꯛꯄ ꯍꯥꯏꯗꯨꯅꯤ ꯀꯤꯒꯟꯈ꯭ꯔꯕ ꯑꯩꯈꯣꯏ ꯏꯌꯥꯝꯕꯒ ꯍꯦꯛ ꯊꯦꯡꯅꯍꯜꯂꯗꯨꯅꯤ ꯑꯩꯈꯣꯏ ꯑꯣꯏꯔꯝꯃꯨ ꯑꯩꯗꯤ ꯁꯦꯜꯐꯤꯕꯨ ꯀꯥꯞꯃꯤꯟꯅꯅꯤꯅꯦ ꯅꯠꯇ꯭ꯔꯅꯦ ꯏꯇꯥꯎ ꯃꯃꯥꯟꯅꯕ ꯑꯅꯤꯁꯨꯕꯗꯅ ꯃꯥꯅꯤ ꯑꯩꯗꯤ ꯑꯣꯇꯣꯒ꯭ꯔꯥꯐꯀ ꯇꯧꯅꯤ ꯄꯥꯏꯈꯣꯝꯕꯅ ꯌꯥꯔꯦꯍꯦ ꯅꯣꯏꯁꯨ ꯇꯥꯅꯤꯡꯗ꯭ꯔꯦ ꯇꯥꯃꯣ ꯀꯩꯝ ꯆꯥꯗ꯭ꯔꯦ ꯏꯟꯁꯥꯡꯁꯦ ꯍꯥꯞꯊꯔꯛꯈꯤꯒꯦ ꯑꯁꯤ ꯍꯥꯏꯅ ꯏꯟꯁꯥꯡꯗꯨ ꯀꯣꯊꯗꯨꯅ ꯍꯥꯞꯂꯝꯃꯤ ꯏꯟꯁꯥꯡꯁꯤꯁꯨ ꯌꯥꯎꯗ꯭ꯔꯦ ꯍꯥꯞꯄꯛꯀꯦ ꯄꯥꯔꯤꯅ ꯌꯥꯔꯦ ꯏꯌꯥꯝꯕ ꯑꯣꯛꯑꯦ ꯄꯥꯏꯈꯣꯝꯕꯅ ꯇꯥꯔꯤꯕ꯭ꯔꯣ
तारीब्रो सोमदा इंसांग वालेने लिंथोई चलाई ओ लाए लाए सोमदा अंगांग सेनारंबा हापागे पारीना नोइना थेंनारमदना तौरीने मदुई नुमितो आइदि मित्त संग उदुना अदुम लेरे आइगी हेक खोंग मनाक्तने कप्तुना लेरमिदो लिंथोइना इंसांग हाफामे ममानाबा अहांबदुना इंसांग याम हावे लिंथोइ नोफेट तौरमे पाइखोंबना नंगबु असोंगी इंसांग थिलुनी हाइदाइने थिंदोइदि थिलोरोदना थेंख्राने लिंथोइना थिलुदोइने कैथेल चलमदीना तौबने ममानाबा अनिसुबना कनागी इंसांग थिंदोइनो हाइसे पाइखोंबना अखोई थंगनाबसिदनिदा हनुबी अमा लैये मतंता लैयेना अदुगी nga thongbaje thinbiruge thiliro thindoidi kaithen salam doi mande ngasidi tholakpa ude hoi thilurage da angang do ka da sana hobane haifitang yengbiramuko aisa sat thiluraga laage asi haraga linthoi plate amada nga thongba tengkot ama kanghou ironba mathel khara haptuna mathakta plate ama amu kupsanduna thoki bakoisu wari sana sana duna chak cha duna leihowi linthoi harau harau insang thinnaba haiduna इवेथोय होइदा चलमी नकना लेनारबसु ngasina ahan bani ibethoi hoigi sumang yobuga masadu haifang khangdana swai lawba ama fawrami sumang matonda leptuna koyeng yengbada isong songna ui uchek hapnaba pon amagi manungda amuba kwak amana polang khokta khotsi khosanduna yanbadu ama madu ubada amuka hena karigumba ama khalami mayamna tongnadaba thabak ahan badadi manu uchek oiraboi khalami adubu kwak oirami Mangondana makhoida toina lakpa hudong amubidu kunduna leirami linthoi lakpa ubada puk hawgatuna yana kharomda chensinki linthoi mangol gi suril tafamduda leptuna ibethoibu ima haiduna korami ima leitabro thongdi hangbo oi adubu karisu khumlakte amuksu ima leibidabro asi haiduna korami adubu kanamta khumlakte thongsu hanglibasibu haiduna linthoi hekta kakatuna imungda jangsilami hek jangbaga masadu swai lawi kadu imamami mai amata thande manam sunam thirami thamliba poching adusu isai chain ui floor dusu candle gumba thanbagi candle mathing hak tarami aduga thumok amada laidivi kharasu leibu urami phi machet phanek machet kumbasu isai saina tari karino tawribado khangde asuk motna leiba imung phaklang amuk muk angang bana khorok khara khotpa urami akiba masak kaya masu yektuna leibududa linthoi masadu iyei heina dabugum phawrami karom dagino khangde hogdong khonglaklami linthoi halasira phau khalami adubu la urabanina pidi piramage khanna hanbadi halamde khanghodana naheba makhol ama tarami yengubuda phamungda ibethoi hiptuna lerami phamung mathaktuda hogdong amubidu kunduna leiri linthoi na ibethoi bu kawi manakta changsilaga kawbuda mamitu khangpang pangthorakpada linthoi du khangprek khanglami linthoi khongka ani muk hantharaga imagi nga thongba thilakne swaida thamamage asi hairaga table amada thamlamlaga hanna yengamdana tholakke tawbuda kaada hekta changla ikaigino asi haiduna yam tapna hari linthoi fazana di tahodre karigumba amadi haikre khangmdagi kai haibano ima ibethoina migi imungda hekta changa ikaigino asi haiduna matanta murum sonawi linthoi fazana taslaktre adum tholoklam urakliba mayam du kiduna chenthorakle mayumda adum halaklami halaklaga mana urakhif singdugi wakal adum khantuna lei wakal maron khalaklami nungthil waramda narang lekhidaba lekai maudu potloirami paikomba su potloiba yaururaga halaklami iruja maitha jaba loiraga changakpada linthoi ungduna leirambaduda paikombana kaidorage nangna amu ungiduna karimta tawde paikombana kainomdi tawramnida nangna ungiduna di aikhoi ingkolse lai amutang khairom thokse swaise lai fatogumba leiramdoi male paikombana kaidorage haise linthoi na thangnana leiriba alse laitin ga khara sannaba male as nang sukai dei wano hojiki matamdabu kaide aduguma mino adudi a thaina gi matamda aina ngasai magi kada changlubdo isadu tu sungba phawe yamna kiba phawe ngahan tamo parina nupi ama thengnai habdo aisu thang tasingna urangadaba male paikomba khangning ningsing ei ngasai chak chaba loiraga mamanaba tei satkhrabu parina
ꯃꯉꯣꯟꯗ ꯌꯥꯝ ꯁꯤꯔꯤꯌꯁ ꯑꯣꯏꯅ ꯍꯥꯏꯔꯛꯈꯤꯕ ꯋꯥ ꯊꯥꯖꯗꯕ ꯇꯧꯒꯅꯨ ꯄꯥꯏꯈꯣꯝꯕ ꯅꯌꯥꯝꯕꯁꯦ ꯈ꯭ꯋꯥꯏꯗꯒꯤ ꯀꯤꯒꯟꯗꯕ ꯅꯨꯄꯥꯅꯤ ꯑꯗꯨꯕꯨ ꯅꯨꯃꯤꯠꯇꯨꯒꯤ ꯊꯧꯗꯣꯛꯇꯨꯅ ꯍꯧꯖꯤꯛꯇꯤ ꯑꯩ ꯑꯃꯝ ꯑꯊꯦꯡꯕꯗ ꯆꯠꯄ ꯉꯝꯗ꯭ꯔꯦ ꯅꯪꯅ ꯂꯧꯔꯤꯕ ꯏꯪꯈꯣꯜꯁꯦ ꯃꯄꯨꯗꯨꯅ ꯅꯪꯉꯣꯟꯗ ꯌꯣꯜꯂꯛꯂꯤꯕꯁꯦ ꯃꯔꯝ ꯑꯃꯗꯤ ꯁꯣꯏꯗꯅ ꯂꯩꯔꯝꯒꯅꯤ ꯃꯥꯅ ꯃꯐꯝꯁꯦ ꯄꯥꯝꯗꯗꯨꯅ ꯆꯠꯈ꯭ꯔꯤꯁꯦ ꯃꯔꯝ ꯑꯃ ꯁꯣꯏꯗꯅ ꯂꯩꯔꯝꯅꯤ ꯃꯗꯨ ꯈꯪꯗꯣꯛꯅꯕ ꯍꯣꯠꯅꯧ ꯑꯃꯕꯨ ꯑꯣꯏꯔꯦ ꯅꯣꯏ ꯁ꯭ꯋꯥꯏꯁꯦ ꯂꯥꯏ ꯑꯃꯗꯤ ꯈꯣꯏꯔꯝꯊꯣꯛꯎ ꯂꯥꯏ ꯐꯠꯇꯕ ꯑꯃꯗꯤ ꯂꯩꯔꯝꯒꯗꯕ ꯃꯥꯜꯂꯤ ꯄꯥꯏꯈꯣꯝꯕꯅ ꯋꯥꯈꯜ ꯈꯜꯂꯤꯉꯩꯗ ꯂꯤꯟꯊꯣꯏꯅ ꯀꯧꯔꯛꯏ ꯄꯥꯏꯈꯣꯝꯕ ꯃꯪꯗꯨꯅ ꯂꯩꯔꯝꯕꯗꯒꯤ ꯈꯪꯄ꯭ꯔꯦꯛ ꯈꯪꯗꯨꯅ ꯈꯨꯝꯃꯦ ꯂꯤꯟꯊꯣꯏꯅ ꯀꯔꯤ ꯈꯜꯂꯤꯅꯣ ꯄꯥꯏꯈꯣꯝꯕꯅ ꯈꯜꯂꯤꯅꯦ ꯑꯩꯁꯨ ꯃꯊꯪꯒꯤ ꯅꯨꯃꯤꯠꯇ ꯄꯥꯏꯈꯣꯝꯕ ꯃꯈꯣꯏꯒꯤ ꯐꯥꯝ ꯁꯦꯟꯅꯕ ꯅꯨꯄꯥ ꯇꯣꯃꯥꯜꯗꯨꯗ ꯋꯥꯔꯤ ꯈꯔ ꯁꯥꯟꯅꯔꯝꯃꯤ ꯇꯣꯃꯥꯜꯅ ꯏꯇꯥꯎ ꯖꯨꯒꯤꯟꯗ꯭ꯔꯣꯒ ꯇꯥ ꯀꯦꯁꯣꯒ ꯃꯈꯣꯏ ꯃꯆꯤꯟ ꯃꯅꯥꯎ ꯑꯅꯤꯈꯛꯅꯤ ꯇꯥꯗ ꯀꯦꯁꯣꯗꯣ ꯌꯥꯝꯅ ꯆꯝꯖꯕꯅꯦ ꯃꯕꯨꯛ ꯃꯄꯥꯎꯁꯨ ꯌꯥꯝꯅ ꯐꯕꯅꯦ ꯏꯇꯩꯃ ꯏꯕꯦꯊꯣꯏꯒ ꯃꯈꯣꯏ ꯑꯅꯤꯒꯤ ꯃꯆꯥꯅꯨꯄꯥ ꯑꯃ ꯂꯩꯔꯝꯃꯤ ꯑꯗꯨꯕꯨ ꯇꯥ ꯖꯨꯒꯤꯟꯗ꯭ꯔꯣꯅ ꯍꯥꯟꯅ ꯌꯨꯝ ꯄꯥꯜꯂꯕꯁꯨ ꯑꯉꯥꯡꯗꯤ ꯌꯥꯎꯗ꯭ꯔꯤ ꯇꯥꯗ ꯀꯦꯁꯣꯒꯤ ꯑꯉꯥꯡꯗꯣ ꯄꯨꯡꯀꯛ ꯆꯥꯎꯔꯛꯄꯗ ꯅꯣꯡꯃ ꯏꯁꯤꯡꯗ ꯇꯥꯗꯨꯅ ꯂꯩꯈꯤꯗꯦ ꯃꯗꯨꯗꯒꯤ ꯇꯥ ꯀꯦꯁꯣ BP ꯁ꯭ꯇ꯭ꯔꯣꯛ ꯇꯧꯗꯨꯅ ꯄꯦꯔꯥꯂꯥꯏꯁ ꯇꯧꯈꯤ ꯏꯇꯥꯎ ꯖꯨꯒꯤꯟꯗ꯭ꯔꯣꯒꯤ ꯅꯨꯄꯤꯗꯨ ꯃꯥꯏꯕꯤꯅꯤ ꯂꯥꯏꯒꯤ ꯇꯤꯟꯒꯤ ꯊꯕꯛ ꯇꯧꯕꯤ ꯑꯐꯥꯎꯕꯤ ꯃꯥꯏꯕꯤꯅꯤ ꯏꯇꯩꯃ ꯏꯕꯦꯊꯣꯏꯅ ꯃꯈꯣꯏꯒꯤ ꯏꯃꯨꯡꯗ ꯃꯅꯥꯎꯄꯤꯅ ꯁꯦꯝꯖꯜꯂꯦ ꯍꯥꯏꯗꯨꯅ ꯂꯩꯀꯥꯏꯗ ꯋꯥ ꯂꯥꯎꯈꯤ ꯃꯆꯥ ꯂꯩꯈꯤꯗꯕꯗꯨꯁꯨ ꯃꯥꯅ ꯇꯧꯕꯅꯤ ꯍꯥꯏꯕꯗꯒꯤ ꯏꯃꯨꯡ ꯑꯅꯤꯒꯤ ꯂꯥꯟ ꯃꯆꯥ ꯈꯔ ꯊꯣꯛꯈꯤ ꯑꯗꯨꯗꯒꯤ ꯇꯥ ꯖꯨꯒꯤꯟꯗ꯭ꯔꯣꯒꯤ ꯅꯨꯄꯤꯁꯨ ꯂꯥꯏꯇꯤꯟꯒꯤ ꯊꯕꯛ ꯇꯧꯕ ꯂꯣꯏꯅ ꯄꯨꯡꯂꯦꯞ ꯂꯦꯞꯈ꯭ꯔꯦ ꯇꯥ ꯀꯦꯁꯣꯒꯤ ꯃꯆꯥ ꯍꯦꯛ ꯂꯩꯈꯤꯗꯕꯒ ꯖꯨꯒꯤꯟꯗ꯭ꯔꯣꯒꯤ ꯅꯨꯄꯤꯗꯣ ꯃꯁꯥ ꯋꯥꯏ ꯁꯪꯂꯛꯈꯤꯗꯦ ꯑꯉꯥꯡ ꯎꯅꯔꯕ ꯃꯇꯨꯡꯗ ꯊꯥ 2-3ꯃꯨꯛ ꯂꯩꯔꯒ ꯇꯥꯗ ꯀꯦꯁꯣꯁꯨ ꯑꯃꯨꯛ ꯂꯩꯈꯤꯗꯦ ꯇꯥ ꯀꯦꯁꯣꯅ ꯍꯤꯡꯂꯤꯉꯩꯗ ꯃꯆꯤꯟ ꯃꯅꯥꯎ ꯂꯝꯒꯤ ꯃꯇꯥꯡꯗꯁꯨ ꯃꯔꯩ ꯈꯔ ꯌꯦꯠꯅꯈꯤ ꯅꯣꯡꯃ ꯏꯈꯪ ꯈꯪꯍꯧꯗꯅ ꯖꯨꯒꯤꯟꯗ꯭ꯔꯣꯒꯤ ꯏꯕꯦꯝꯃꯗꯨꯁꯨ ꯋꯥꯄꯟ ꯃꯔꯛꯇ ꯃꯊꯟꯇ ꯁꯤꯗꯨꯅ ꯂꯩꯔꯝꯃꯤ ꯀꯅꯥꯅ ꯀꯩꯗꯧꯔꯝꯕꯅꯣ ꯍꯟꯅ ꯊꯤꯒꯠꯂꯨꯗ꯭ꯔꯦ ꯑꯗꯨꯕꯨ ꯃꯕꯨꯛꯇ ꯃꯆꯤꯟ ꯑꯇꯨꯝꯕ ꯑꯃꯅ ꯊꯤꯜꯂꯝꯕꯒꯤ ꯃꯃꯤꯗꯤ ꯂꯩꯔꯝꯃꯤ ꯏꯇꯥꯎꯗꯣ ꯑꯉꯥꯎꯕꯒ ꯄꯥꯡꯈꯛ ꯑꯣꯏꯈꯤ ꯃꯇꯝ ꯈꯔ ꯃꯥ ꯉꯥꯎꯆꯠꯅꯗꯨꯅ ꯂꯩꯈꯤ ꯃꯥꯒꯤ ꯃꯇꯧꯗꯨꯗ ꯑꯉꯥꯡ ꯑꯗꯨꯗꯤ ꯃꯐꯝ ꯃꯔꯥꯡ ꯈꯪꯗꯕ ꯇꯥꯔꯦ ꯍꯥꯏꯗꯨꯅ ꯂꯩꯀꯥꯏ ꯑꯍꯜ ꯂꯃꯟ ꯈꯔ ꯇꯥꯟꯅꯗꯨꯅ ꯃꯥꯕꯨ ꯑꯇꯣꯞꯄ ꯅꯨꯄꯤ ꯑꯃꯒ ꯂꯨꯍꯣꯡꯅꯍꯟꯈꯤ ꯑꯁꯣꯝꯗꯅ ꯏꯇꯩꯃ ꯏꯕꯦꯊꯣꯏ ꯃꯊꯟꯇ ꯌꯨꯝꯗꯨꯗ ꯂꯩꯔꯝꯃꯤ ꯑꯗꯨꯕꯨ ꯃꯥꯗꯤ ꯅꯨꯡꯁꯨꯛ ꯅꯨꯡꯖꯥꯅꯗꯨꯅ ꯑꯗꯨꯝ ꯂꯩ ꯏꯇꯥꯎꯅ ꯐꯅꯌꯥꯝ ꯃꯣꯏꯒ ꯄꯨꯟꯅ ꯂꯩꯅꯕ ꯍꯥꯏꯕꯅꯤ ꯃꯥꯅ ꯌꯥꯈꯤꯗꯦ ꯃꯊꯟꯇ ꯀꯨꯏꯅ ꯂꯩꯔꯛꯄꯒꯤ ꯃꯥꯁꯨ ꯋꯥꯈꯜ ꯆꯣꯏꯔꯛꯏ ꯍꯧꯖꯤꯛꯇꯤ ꯃꯥꯅ ꯂꯝꯁꯦ ꯃꯥꯒꯤ ꯅꯨꯄꯥꯒꯤꯅꯤ ꯍꯥꯏꯗꯨꯅ ꯅꯨꯡꯇꯤꯒꯤ ꯑꯗꯨꯝ ꯂꯥꯛꯇꯨꯅ ꯇꯛꯇꯨꯅ ꯂꯩꯕꯒꯤ ꯈꯥꯡꯕ ꯉꯝꯗꯗꯨꯅ ꯈꯠꯅꯔꯨꯕꯁꯨ ꯌꯥꯗꯕꯗꯒꯤ ꯏꯇꯥꯎ ꯖꯨꯒꯤꯟꯗ꯭ꯔꯣꯅ ꯂꯝꯁꯦ ꯌꯣꯟꯊꯣꯛ ꯃꯇꯥꯡꯁꯤꯗ ꯇꯥꯍꯟꯖꯔꯤꯕ ꯋꯥꯔꯤ ꯑꯁꯤꯒꯤ 3ꯁꯨꯕ ꯏꯄꯤꯁꯣꯗ ꯂꯣꯏꯁꯤꯟꯖꯔꯦ ꯋꯥꯔꯤ ꯑꯁꯤ ꯋꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯁꯨ ꯄꯨꯝꯅꯃꯛꯅ ꯉꯥꯛꯄꯤꯌꯨ ꯍꯥꯏꯖꯕꯒ ꯂꯣꯏꯅꯅ ꯑꯃꯨꯛ ꯍꯟꯅ ꯈꯨꯔꯨꯝꯖꯔꯤ